ꯃꯅꯤꯄꯨꯔꯒꯤ ꯄꯨꯋꯥꯔꯤꯒꯤ ꯇꯥꯡꯀꯛꯁꯤꯡꯗ ꯑꯩꯈꯣꯏꯁꯤ ꯀꯔꯤ ꯊꯣꯛꯈꯤꯒꯦ ꯑꯗꯨ ꯅꯩꯅꯕꯗꯨ ꯆꯪꯉꯤ꯫ ꯑꯗꯣ ꯑꯩꯅ ꯑꯗꯨꯋꯥꯏꯗ ꯅꯤꯡꯁꯤꯡꯖꯕꯅꯤ꯫ ꯇꯥꯡꯀꯛ ꯈꯨꯗꯤꯡꯗ ꯑꯩꯈꯣꯏꯁꯤ, ꯑꯩꯈꯣꯏꯒꯤ ꯄꯣꯂꯤꯇꯤꯀꯦꯜ ꯀꯩꯅꯣꯁꯤ, ꯒꯣꯚꯔꯟꯃꯦꯟꯠꯁꯦ ꯍꯥꯏꯇꯥꯔꯦ, ꯄꯣꯂꯤꯇꯤꯀꯦꯜ ꯑꯩꯈꯣꯏꯒꯤ ꯀꯩꯅꯣꯁꯤ, ꯏꯟꯇꯤꯒ꯭ꯔꯤꯇꯤꯁꯤ ꯅꯠꯇ꯭ꯔꯒꯅ ꯄꯣꯂꯤꯇꯤꯀꯦꯜ ꯕꯥꯎꯟꯗꯔꯤꯁꯤ ꯑꯌꯥꯝꯕ ꯃꯇꯝꯗ ꯂꯥꯟ ꯇꯧꯔꯒ, ꯀꯩꯅꯣꯒꯤ, ꯕ꯭ꯔꯤꯇꯤꯁꯅ ꯂꯧꯁꯤꯟꯕ ꯅꯠꯇ꯭ꯔꯒ ꯑꯃ ꯑꯃ ꯇꯧꯕ, ꯑꯇꯣꯞꯄ ꯈꯥꯒꯤꯒꯤꯅ ꯂꯥꯟ ꯇꯧꯔꯒ ꯊꯨꯒꯥꯏꯅꯕ ꯍꯣꯠꯅꯕ, ꯕꯔꯃꯥꯅ ꯊꯨꯒꯥꯏꯅꯕ ꯍꯣꯠꯅꯕ, ꯇꯥꯡꯀꯛ ꯀꯌꯥ ꯈꯨꯗꯤꯡ ꯑꯗꯨꯝ ꯂꯩꯔꯒ ꯂꯥꯛꯈꯤꯕꯅꯤ꯫ ꯑꯗꯨꯒ ꯂꯣꯏꯅ ꯂꯣꯏꯅꯅ ꯃꯅꯨꯡꯗꯁꯨ ꯏꯊꯅꯤꯛ ꯄꯣꯂꯤꯇꯤꯛꯁ ꯃꯌꯥꯝ ꯑꯃ ꯇꯧꯅꯔꯛꯇꯅ ꯑꯩꯈꯣꯏꯒꯤꯁꯤ ꯇꯪ ꯇꯥꯕ ꯁꯣꯁꯥꯏꯇꯤ ꯑꯃ ꯂꯩꯇꯗꯅ ꯑꯗꯨꯝ ꯃꯔꯥ ꯆꯦꯠꯄ ꯉꯝꯗꯗꯅ ꯑꯗꯨꯝ ꯆꯥꯎꯈꯠꯀꯗꯕ ꯂꯝꯕꯤꯗ ꯃꯥꯏꯗ ꯆꯠꯆꯗꯗꯅ ꯑꯗꯨꯝ ꯇꯥꯡꯀꯛ ꯈꯨꯗꯤꯡꯒꯤ ꯑꯩꯈꯣꯏꯁꯤ ꯊ꯭ꯔꯦꯇꯟ ꯇꯧꯔꯀꯥꯟꯗ ꯑꯩꯈꯣꯏꯁꯦ ꯉꯥꯛꯊꯣꯛꯄ ꯉꯝꯗꯅ ꯂꯩꯈꯤꯕꯅꯦ꯫ ꯑꯩꯈꯣꯏꯅ ꯂꯩꯔꯤꯕꯁꯤꯗ ꯑꯩꯈꯣꯏ ꯃꯅꯤꯄꯨꯔꯁꯤ ꯀꯥꯏꯈ꯭ꯔꯒꯅꯤ ꯀꯥꯏꯅ ꯍꯦꯛꯇ ꯈꯜꯂꯤꯕ ꯄꯣꯠꯁꯤꯗ ꯑꯩꯅ ꯈꯤꯇꯪ ꯊꯝꯖꯅꯤꯡꯕꯗꯤ, ꯃꯅꯤꯄꯨꯔꯁꯤ ꯑꯩꯈꯣꯏꯒꯤ ꯏꯟꯇꯔꯅꯦꯁꯅꯦꯜꯒꯤ ꯄ꯭ꯂꯦꯠꯐꯣꯝꯗ, ꯏꯟꯇꯔꯅꯦꯁꯅꯦꯜ ꯄꯣꯂꯤꯇꯤꯛꯁꯇ ꯃꯥꯒꯤ ꯁ꯭ꯇꯦꯇꯁꯁꯦ ꯀꯗꯥꯏꯐꯥꯎꯗ, ꯃꯥꯒꯤ ꯕꯥꯎꯟꯗꯔꯤꯁꯤ ꯀꯗꯥꯏꯐꯥꯎꯗ ꯔꯤꯀꯣꯛꯅꯥꯏꯖ ꯇꯧꯔꯝꯃꯤ ꯍꯥꯏꯕꯁꯤꯃ ꯑꯩ ꯁꯤ ꯃꯈꯥꯗ ꯑꯃꯨꯛꯇꯪ ꯍꯧꯖꯒꯦ꯫ ꯃꯅꯤꯄꯨꯔꯁꯤ ꯑꯩꯈꯣꯏꯒꯤ ꯆꯍꯤ 7 ꯈꯨꯟꯇꯥꯛꯄ, 7 ꯏꯌꯔ ꯗꯤꯚꯥꯁꯇꯦꯁꯟ ꯂꯣꯏꯈꯤꯕ ꯃꯇꯨꯡꯗ, 1826ꯇ ꯑꯩꯈꯣꯏꯒꯤ ꯇ꯭ꯔꯤꯇꯤ ꯑꯣꯐ ꯌꯟꯗꯥꯕꯨ ꯇꯧꯈꯤꯕꯁꯦ, ꯃꯁꯤ ꯏꯟꯇꯔꯅꯦꯁꯅꯦꯜ ꯇ꯭ꯔꯤꯇꯤꯅꯤ꯫ ꯃꯁꯤ ꯁꯣꯚꯔꯦꯟ ꯁ꯭ꯇꯦꯠ ꯑꯍꯨꯝꯒꯤ ꯃꯔꯛꯇ ꯇꯧꯔꯀꯥꯟꯗ ꯇꯧꯈꯤꯕ ꯑꯗꯨꯒꯨꯝꯕ ꯇ꯭ꯔꯤꯇꯤ ꯑꯣꯐ ꯌꯟꯗꯥꯕꯨꯁꯤꯅ ꯃꯅꯤꯄꯨꯔꯒꯤ ꯑꯩꯈꯣꯏꯒꯤ ꯁ꯭ꯇꯦꯇꯁꯁꯦ, ꯃꯅꯤꯄꯨꯔ ꯍꯥꯏꯕ ꯅꯦꯁꯟ ꯁ꯭ꯇꯦꯠ ꯑꯃ ꯂꯩ ꯍꯥꯏꯕꯁꯦ ꯃꯗꯨꯒꯤꯗꯨ ꯎꯠꯈꯤꯕꯅꯤ꯫ ꯑꯗꯨꯒꯤ ꯃꯇꯨꯡꯗ ꯑꯃꯨꯛꯁꯨ 1833ꯗ ꯑꯣꯏꯔꯝꯕꯅꯦ, 1833ꯗꯅꯤ ꯑꯩꯈꯣꯏꯒꯤ ꯀꯩꯅꯣꯒꯤ ꯖꯤꯔꯤꯒꯤ ꯕꯥꯎꯟꯗꯔꯤꯁꯦ ꯑꯩꯈꯣꯏꯒꯤ ꯕ꯭ꯔꯤꯇꯤꯁ ꯏꯟꯗꯤꯌꯥꯒ ꯃꯅꯤꯄꯨꯔ ꯏꯟꯗꯤꯌꯥꯒ ꯃꯁꯤ ꯑꯩꯈꯣꯏꯒꯤ ꯕꯥꯎꯟꯗꯔꯤ ꯑꯣꯏꯔꯕꯅꯤ ꯍꯥꯏꯕꯒꯤ ꯑꯃ ꯇ꯭ꯔꯤꯇꯤ ꯑꯃ ꯑꯃꯨꯛ ꯇꯧꯅꯈꯤ꯫ ꯃꯃꯥꯡꯗꯁꯨ ꯃꯅꯤꯄꯨꯔꯒꯤ ꯁꯣꯚꯔꯦꯟ ꯀꯩꯅꯣꯁꯤ ꯔꯤꯀꯣꯛꯅꯥꯏꯖ ꯇꯧꯕꯅ ꯑꯣꯏꯔꯝꯒꯅꯤ꯫ ꯕ꯭ꯔꯤꯇꯤꯁꯇꯒꯤ ꯑꯩꯈꯣꯏꯁꯤ ꯃꯇꯦꯡ ꯄꯥꯡꯅꯅꯕ ꯍꯥꯏꯅ 1762ꯗ ꯑꯗꯨꯒꯨꯝꯕ ꯇ꯭ꯔꯤꯇꯤ ꯑꯃ ꯑꯗꯨꯝ ꯁꯥꯏꯟ ꯇꯧꯅꯈꯤ꯫ ꯃꯁꯤꯅ ꯇꯥꯛꯄꯗꯤ ꯃꯅꯤꯄꯨꯔꯒꯤ political status in the international politicsꯇ ꯂꯩꯔꯝꯃꯤꯕꯁꯦ Manipur was a sovereign country ꯍꯥꯏꯕꯅꯦꯕ꯫ ꯃꯅꯤꯄꯨꯔꯁꯤ ꯁꯣꯚꯔꯦꯟ ꯀꯟꯇ꯭ꯔꯤ ꯑꯃ ꯑꯣꯏꯔꯒ ꯂꯩꯔꯝꯃꯤ꯫ ꯑꯗꯨꯒ ꯕ꯭ꯔꯤꯇꯤꯁꯅ 1891ꯗ ꯂꯧꯁꯤꯟꯈꯤꯕ ꯃꯇꯝꯗꯁꯨ ꯃꯅꯤꯄꯨꯔꯁꯤ ꯃꯈꯣꯏꯒꯤ ꯃꯈꯥꯗ, ꯍꯣꯏ, ꯏꯟꯇꯔꯐꯤꯌꯔ ꯈꯔ ꯇꯧꯔꯒꯁꯨ ꯄ꯭ꯔꯣꯇꯦꯛꯇꯔꯦꯠ ꯁ꯭ꯇꯦꯠ ꯑꯣꯏꯅ ꯂꯩꯈꯤꯕꯅꯤꯅ, ꯃꯗꯨꯅ ꯃꯅꯤꯄꯨꯔꯒꯤ ꯑꯩꯈꯣꯏꯒꯤ ꯀꯩꯅꯣꯁꯤ, ꯑꯩꯈꯣꯏꯒꯤ ꯕꯥꯎꯟꯗꯔꯤꯁꯤ ꯃꯁꯤꯗꯩꯁꯤꯗ ꯀꯔꯤꯒꯨꯝꯕ ꯐꯤꯕꯝ ꯑꯃꯠꯇꯗ ꯑꯩꯈꯣꯏꯒꯤ ꯀꯥꯏꯔꯛꯇꯦ, ꯁꯣꯛꯂꯛꯇꯦ ꯍꯥꯏꯕꯒꯤ ꯑꯗꯨꯒꯨꯝꯕꯒꯤ ꯄꯣꯠ ꯑꯃꯈꯛꯅꯤ꯫ ꯑꯗꯨꯒ ꯆꯍꯤ 7 ꯈꯨꯟꯇꯥꯛꯄꯗ ꯑꯩꯈꯣꯏꯁꯤ ꯄꯨꯔꯥ ꯊꯨꯒꯥꯏꯈ꯭ꯔꯕꯅꯤ ꯃꯅꯤꯄꯨꯔꯁꯤ꯫ ꯊꯨꯒꯥꯏꯈꯤꯕ ꯍꯥꯏꯕꯕꯨ ꯑꯩꯈꯣꯏ ꯁꯤꯗ ꯃꯩꯇꯩ ꯍꯥꯏꯕꯁꯤꯅ ꯅꯝꯊꯕꯤꯔꯒ ꯊꯝꯃꯒ ꯃ꯭ꯌꯥꯟꯃꯥꯔꯒꯤ ꯑꯗꯨꯒꯨꯝꯕ ꯅꯤꯡꯊꯧꯁꯤꯡꯗꯨꯅ ꯆꯥꯟꯕ ꯃꯩꯇꯩ ꯈꯔꯅ ꯂꯝ ꯇꯔꯨꯛ ꯇꯔꯦꯠ ꯊꯣꯛꯅ ꯈꯥꯏꯗꯣꯛꯑꯀꯥꯟꯗ ꯑꯩꯈꯣꯏꯗ ꯂꯩꯔꯝꯃꯤꯕ ꯁ꯭ꯇꯦꯠꯁꯦ, ꯃꯅꯤꯄꯨꯔꯁꯦ, ꯃꯅꯤꯄꯨꯔ ꯍꯥꯏꯕ ꯃꯇꯝꯗꯨꯗ ꯃꯅꯤꯄꯨꯔ ꯀꯧꯔꯝꯗꯕꯁꯨ ꯌꯥꯏ, ꯀꯪꯂꯩꯄꯥꯛ ꯀꯧꯔꯝꯕꯁꯨ ꯌꯥꯏ, ꯅꯠꯇ꯭ꯔꯒ ꯃꯩꯇ꯭ꯔꯕꯥꯠ ꯀꯧꯔꯝꯕꯁꯨ ꯌꯥꯏ, ꯑꯦꯅꯤ ꯑꯃ ꯍꯦꯛꯇ ꯑꯣꯏꯖꯔꯁꯅꯨ꯫ ꯃꯗꯨꯗꯩꯗꯨꯗ ꯑꯩꯈꯣꯏꯗ ꯃꯆꯤꯠ ꯃꯆꯤꯠ ꯇꯧꯔꯀꯥꯟꯗ ꯑꯩꯈꯣꯏꯁꯤ ꯅꯝꯊꯕꯤꯔꯒ ꯑꯩꯈꯣꯏꯒꯤ 7 ꯌꯔꯁ ꯗꯤꯚꯥꯁꯇꯦꯁꯟꯁꯤꯗ ꯑꯩꯈꯣꯏꯕꯨ ꯌꯥꯝꯅ ꯍꯥꯠꯄꯤ ꯇꯣꯟꯕꯤꯕ, ꯄꯨꯔꯥ ꯍꯦꯛꯇ ꯑꯣꯠꯄ ꯅꯩꯕ, ꯃꯅꯤꯄꯨꯔ ꯍꯥꯏꯕꯁꯦ ꯂꯩꯇ꯭ꯔ ꯑꯗꯨꯃꯥꯏꯅ ꯂꯧꯈꯤ꯫ ꯑꯗꯨ ꯀꯔꯤ ꯇꯧꯈꯤ ꯑꯩꯈꯣꯏꯅ? ꯑꯩꯈꯣꯏꯒꯤ ꯃꯩꯇꯩꯁꯤꯡꯅ ꯆꯦꯟꯈ꯭ꯔꯒꯁꯨ, ꯂꯝꯗ ꯂꯣꯠꯂꯒ ꯂꯩꯈ꯭ꯔꯒꯁꯨ, ꯑꯩꯈꯣꯏꯒꯤ ꯏꯃꯥ ꯂꯩꯕꯥꯛꯇꯤ ꯀꯟꯗꯕ ꯌꯥꯗꯦ, ꯃꯅꯤꯄꯨꯔ ꯀꯟꯗꯕ ꯌꯥꯗꯦ ꯍꯥꯏꯕꯒꯤ ꯍꯤꯡꯁꯥꯞ ꯑꯃꯈꯛꯇ ꯃꯈꯣꯏꯅ ꯑꯩꯈꯣꯏꯒꯤ ꯑꯃꯨꯛ ꯍꯜꯂꯛꯑꯀꯥꯟꯗ ꯃꯍꯥꯔꯥꯖ ꯒꯝꯚꯤꯔ ꯁꯤꯡꯅ ꯂꯤꯗ ꯇꯧꯔꯀꯥꯟꯗ ꯂꯥꯛꯑꯀꯥꯟꯗ ꯑꯩꯈꯣꯏꯗ ꯇꯧꯈꯤꯕ ꯂꯥꯟ ꯑꯃꯨꯛ ꯍꯟꯅ ꯕ꯭ꯔꯤꯇꯤꯁꯀꯤ ꯃꯇꯦꯡꯒ ꯇꯧꯔꯒ ꯃꯈꯣꯏꯁꯤꯡꯁꯦ ꯗ꯭ꯔꯥꯏꯚ ꯇꯧꯊꯣꯛꯈꯤꯕ, ꯕ꯭ꯔꯍꯃꯥꯁꯤꯡ ꯇꯥꯟꯊꯣꯛꯈꯤꯕ, ꯑꯗꯨꯒ ꯃꯅꯤꯄꯨꯔꯁꯦ ꯑꯃꯨꯛ ꯍꯜꯂꯛꯈꯤꯑꯕ꯫